ꯃꯌꯥꯝ ꯑꯩꯅ ꯍꯥꯟꯅ ꯍꯥꯏꯖꯈꯤꯕꯗꯨꯅꯤ ꯏꯆꯥ ꯊꯣꯏꯕꯤꯕꯨ ꯅꯨꯡꯁꯤꯕ ꯇꯧꯅ ꯏꯆꯥ ꯇꯝꯐꯥꯕꯨꯁꯨ ꯅꯨꯡꯁꯤꯒꯅꯤ ꯂꯥꯛꯄ ꯈꯨꯗꯤꯡ ꯎꯅꯒꯅꯤ ꯑꯗꯨꯒ ꯂꯨꯅ ꯇꯧꯒꯅꯤ ꯍꯥꯏꯅ ꯑꯗꯨꯅ ꯍꯟꯗꯛꯇꯤ ꯀꯛꯆꯤꯡꯗ ꯂꯩꯕꯅ ꯂꯥꯞꯅꯕꯒꯤ ꯃꯔꯝ ꯑꯣꯏꯕꯒꯤ ꯏꯆꯥ ꯇꯝꯐꯥꯁꯤ ꯇꯣꯏꯅ ꯎꯅꯕ ꯐꯪꯗ꯭ꯔꯦ ꯑꯗꯨꯅ ꯏꯆꯥ ꯇꯝꯐꯥ ꯁ꯭ꯀꯨꯜꯗꯒꯤ ꯂꯥꯛꯄ ꯉꯥꯏꯔꯒ ꯊꯑꯣꯏꯅ ꯃꯣꯏꯗ ꯆꯠꯂꯒ ꯑꯩꯅ ꯉꯥꯏꯖꯔꯝꯕꯅꯤ ꯃꯥꯕꯨꯁꯨ ꯌꯥꯝ ꯅꯨꯡꯁꯤꯅ ꯏꯆꯥ ꯊꯣꯏꯕꯤ ꯅꯨꯡꯁꯤꯕ ꯇꯧꯅ ꯂꯨꯅ ꯑꯗꯨꯝ ꯇꯧꯒꯅꯤ ꯂꯥꯛꯄ ꯈꯨꯗꯤꯡꯁꯨ ꯑꯗꯨꯝ ꯊꯦꯡꯅꯒꯅꯤ ꯏꯆꯥ ꯇꯝꯐꯥ ꯎꯅꯕꯒꯤ ꯃꯤꯀꯨꯞꯅꯤ ꯃꯌꯥꯝ ꯑꯩꯅ ꯃꯇꯦꯡ ꯑꯃꯇꯪ ꯃꯌꯥꯝꯅ ꯅꯨꯡꯁꯤꯗꯅ ꯁꯤꯌꯔ ꯇꯧꯖꯔꯛꯏꯁꯦ Itu tuh mulai lah tuh, omongan masih sini loh. Sekolah cepet aja, mata belum cakap, jangan loh, jangan deh.